ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯀꯪꯂꯩꯄꯥꯛꯀꯤ ꯃꯩꯔꯥ ꯅ꯭ꯌꯨꯁꯇꯒꯤ ꯂꯧꯈꯠꯆꯔꯒ, ꯏꯀꯣ ꯚꯦꯟ ꯑꯃꯗ ꯐꯥꯗꯨꯅ ꯄꯨꯔꯛꯄ ꯑꯉꯥꯡꯁꯤꯡꯒꯤ ꯃꯔꯛꯇꯒꯤ ꯅꯨꯄꯤ ꯃꯆꯥ ꯑꯍꯨꯝ ꯆꯣꯡꯊꯍꯧꯔꯦ ꯍꯥꯏꯖꯤꯟꯕꯗꯒꯤ ꯃꯤꯌꯥꯝ ꯄꯥꯈꯠꯅꯔꯨꯔꯦ꯫ ꯉꯁꯤ ꯑꯌꯨꯛ ꯄꯨꯡ 11ꯒꯤ ꯃꯤꯅꯤꯠ 45ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯅꯝꯕꯣꯜ ꯄꯨꯂꯤꯁꯀꯤ ꯃꯅꯨꯡ ꯆꯟꯅ ꯀꯕꯣ ꯋꯥꯛꯆꯤꯡꯗꯒꯤ ꯏꯀꯣ ꯚꯦꯟ ꯑꯃꯗ ꯁꯛꯈꯪꯗꯕ ꯃꯤꯑꯣꯏ ꯈꯔꯅ ꯑꯉꯥꯡ 17ꯔꯣꯝ ꯐꯥꯗꯨꯅ ꯄꯨꯔꯛꯄꯒꯤ ꯃꯅꯨꯡꯗ ꯑꯉꯥꯡ ꯅꯨꯄꯤ ꯃꯆꯥ ꯑꯍꯨꯝ ꯑꯃꯗꯤ ꯀꯥꯃꯣꯡ ꯂꯥꯡꯒꯣꯜꯖ ꯃꯅꯤꯡ ꯂꯩꯀꯥꯏꯗ ꯒꯥꯔꯤꯗꯒꯤ ꯆꯣꯡꯊꯍꯧꯕꯗꯒꯤ ꯀꯟꯕ ꯉꯝꯍꯧꯔꯦ ꯍꯥꯏꯅ ꯇꯣꯉꯥ ꯑꯃ ꯁꯟꯗꯣꯔꯛꯄꯗꯒꯤ ꯃꯤꯌꯥꯝ ꯄꯥꯈꯠꯅꯔꯨꯔꯦ꯫ ꯇꯣꯉꯥ ꯁꯟꯗꯣꯔꯛꯄ ꯑꯁꯤꯗꯒꯤ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯏꯀꯣ ꯚꯦꯟ ꯑꯃꯗꯒꯤ ꯆꯣꯡꯊꯍꯧꯔꯤ ꯍꯥꯏꯔꯤꯕ ꯅꯨꯄꯤ ꯃꯆꯥ ꯑꯍꯨꯝ ꯑꯗꯨ ꯀꯥꯃꯣꯡ ꯂꯥꯡꯒꯣꯜꯖ ꯃꯅꯤꯡ ꯂꯩꯀꯥꯏꯗ ꯂꯩꯕ ꯃꯥꯏꯕꯝ ꯁꯥꯒꯩꯒꯤ ꯅꯨꯄꯤ ꯃꯆꯥꯁꯤꯡꯅꯤ꯫ ꯅꯨꯄꯤ ꯃꯆꯥ ꯑꯍꯨꯝ ꯑꯁꯤ ꯅꯝꯕꯣꯜ ꯄꯨꯂꯤꯁꯀꯤ ꯀꯥꯡꯕꯨꯅ ꯑꯆꯨꯝꯕ ꯋꯥꯐꯝ ꯈꯪꯅꯕꯒꯤꯗꯃꯛꯇ ꯃꯃꯥ ꯃꯄꯥꯒ ꯂꯣꯏꯅꯅ ꯂꯧꯈꯠꯇꯨꯅ ꯋꯥꯍꯪ ꯄꯥꯎꯍꯪ ꯆꯠꯊꯈ꯭ꯔꯦ꯫ ꯂꯣꯏꯅꯅ ꯅꯨꯄꯤ ꯃꯆꯥ ꯑꯍꯨꯝ ꯑꯁꯤ ꯇꯁꯦꯡꯅ ꯀꯤꯗꯅꯦꯞ ꯇꯧꯗꯨꯅ ꯃꯈꯣꯏꯅ ꯁ꯭ꯀꯨꯜ ꯆꯠꯅꯤꯡꯗꯕꯗꯒꯤ ꯂꯩꯊꯣꯛꯇꯨꯅ ꯂꯩꯕꯗꯒꯤ ꯌꯨꯝꯒꯤ ꯑꯍꯜ ꯂꯃꯟꯁꯤꯡꯅ ꯐꯨ ꯆꯩꯕ ꯇꯧꯒꯗ꯭ꯔꯥ ꯍꯥꯏꯕꯗꯒꯤ ꯃꯈꯣꯏꯕꯨ ꯀꯤꯗꯅꯦꯞ ꯇꯧꯗꯨꯅ ꯄꯨꯕꯗꯒꯤ ꯚꯦꯟꯗꯒꯤ ꯆꯣꯡꯊꯍꯧꯕꯅꯤ ꯍꯥꯏꯅ ꯍꯥꯏꯖꯤꯟꯕꯅꯤ ꯍꯥꯏꯕꯗꯨ ꯃꯅꯤꯄꯨꯔ ꯄꯨꯂꯤꯁꯅ ꯑꯉꯥꯡ ꯑꯍꯨꯝ ꯋꯥꯍꯪ ꯄꯥꯎꯍꯪ ꯆꯠꯊꯕꯗ ꯈꯪꯕ ꯉꯝꯂꯦ ꯍꯥꯏꯔꯤ꯫ ꯑꯃꯔꯣꯝꯗ ꯍꯤꯒꯣꯛ ꯃꯆꯨꯒꯤ ꯏꯀꯣ ꯚꯦꯟ ꯑꯃꯗ ꯑꯉꯥꯡ ꯀꯌꯥ ꯐꯥꯗꯨꯅ ꯄꯨꯈ꯭ꯔꯦ ꯍꯥꯏꯕꯒꯤ ꯌꯨꯝꯐꯝ ꯌꯥꯎꯗꯕ ꯄꯥꯎ ꯑꯁꯤ ꯁꯟꯗꯣꯔꯛꯄꯗꯒꯤ ꯏꯀꯣ ꯚꯦꯟ ꯑꯗꯨꯒꯤ ꯈꯣꯡꯒꯨꯜ ꯂꯤꯅꯕ ꯕꯤꯁꯅꯨꯄꯨꯔ ꯗꯤꯁꯇ꯭ꯔꯤꯛꯀꯤ ꯀꯃꯥꯟꯗꯣ ꯄꯨꯂꯤꯁ ꯀꯥꯡꯕꯨꯅ ꯍꯧꯖꯤꯛ ꯀꯥꯃꯣꯡꯒ ꯊꯪꯅꯅ ꯂꯩꯕ ꯀꯩꯊꯦꯜ ꯃꯥꯟꯕꯤꯒꯤ ꯆꯤꯡꯔꯣꯝꯗ ꯈꯨꯟꯖꯥ ꯃꯤꯌꯥꯝꯒ ꯂꯣꯏꯅꯅ ꯊꯣꯝꯖꯤꯟꯗꯨꯅ ꯊꯤꯍꯨꯝꯕꯒꯤ ꯊꯕꯛ ꯆꯠꯊꯕ ꯍꯧꯔꯨꯔꯒ ꯌꯨꯝꯐꯝ ꯌꯥꯎꯗꯕ ꯄꯥꯎꯅꯤ ꯍꯥꯏꯅ ꯂꯣꯏꯅ ꯍꯟꯗꯣꯛꯅꯔꯛꯈ꯭ꯔꯦ꯫ ꯂꯣꯏꯅꯅ ꯑꯉꯥꯡ ꯐꯥꯈꯤꯕꯒꯤ ꯄꯥꯎ ꯇꯥꯕꯗ ꯇꯤꯗꯤꯝ ꯂꯝꯕꯤ ꯄꯔꯤꯡꯗ ꯂꯩꯕ ꯃꯁꯤꯡ ꯌꯥꯝꯂꯕ ꯅꯨꯄꯥ ꯅꯨꯄꯤꯁꯤꯡ ꯊꯣꯛꯇꯨꯅ ꯂꯩꯔꯛ ꯈꯨꯜꯂꯛ ꯑꯃꯗꯤ ꯂꯝꯕꯤꯗ ꯂꯥꯛꯄ ꯒꯥꯔꯤꯁꯤꯡ ꯆꯦꯛ ꯇꯧꯕꯒꯤ ꯊꯕꯛ ꯆꯠꯊꯕ ꯐꯥꯎꯕ ꯍꯧꯔꯨꯔꯦ꯫ ꯑꯃꯔꯣꯝꯗ ꯅꯨꯄꯤ ꯃꯆꯥ ꯑꯍꯨꯝ ꯑꯁꯤꯅ ꯇꯝꯂꯤꯕ ꯑꯣꯖꯥ ꯑꯃꯅ ꯁꯣꯁꯤꯌꯦꯜ ꯃꯤꯗꯤꯌꯥꯗ ꯐꯣꯡꯗꯣꯔꯛꯄꯒꯤ ꯃꯇꯨꯡ ꯏꯟꯅꯗꯤ, ꯍꯧꯈꯤꯕ ꯑꯣꯒꯁ ꯇꯥꯡ 26ꯇꯒꯤ ꯍꯥꯐ ꯌꯔꯂꯤ ꯑꯦꯛꯖꯥꯝ ꯂꯣꯏꯔꯦ꯫ ꯂꯣꯏꯅꯅ ꯉꯁꯤꯗꯒꯤ ꯄꯨꯡ 9ꯗꯒꯤ ꯅꯣꯔꯃꯦꯜ ꯀ꯭ꯂꯥꯁ ꯆꯠꯊꯕ ꯍꯧꯒꯅꯤ꯫ ꯑꯗꯨꯕꯨ ꯃꯍꯩꯔꯣꯏ ꯑꯌꯥꯝꯕ ꯁ꯭ꯀꯨꯜ ꯀꯥꯅꯔꯛꯈꯤꯗꯦ꯫ ꯑꯗꯨꯕꯨ ꯀ꯭ꯂꯥꯁ ꯑꯗꯨꯝ ꯆꯠꯊꯈꯤ꯫ ꯑꯗꯨꯕꯨ ꯃꯔꯤꯁꯨꯕ ꯄꯦꯔꯦꯗ ꯂꯣꯏꯔꯛꯄ ꯃꯇꯝ, ꯍꯥꯏꯕꯗꯤ ꯄꯨꯡ 11ꯒꯤ ꯃꯤꯅꯤꯠ 40, ꯑꯉꯥꯡ ꯑꯍꯨꯝ ꯐꯥꯗꯨꯅ ꯄꯨꯈꯤꯕꯗꯒꯤ ꯒꯥꯔꯤꯗꯒꯤ ꯆꯣꯡꯊꯍꯧꯕꯗꯒꯤ ꯀꯥꯃꯣꯡꯗ ꯂꯩꯔꯤ ꯍꯥꯏꯕꯗꯒꯤ ꯑꯣꯖꯥ ꯑꯃꯗꯤ ꯑꯉꯥꯡꯁꯤꯡ ꯑꯗꯨꯒꯤ ꯃꯃꯥ ꯃꯄꯥꯁꯤꯡꯒ ꯆꯠꯇꯨꯅ ꯑꯉꯥꯡꯁꯤꯡ ꯑꯗꯨ ꯂꯧꯁꯤꯜꯂꯨꯔꯦ ꯍꯥꯏꯅ ꯐꯣꯡꯗꯣꯛꯈꯤ꯫ ꯑꯣꯖꯥ ꯑꯁꯤꯅ ꯃꯈꯥ ꯇꯥꯅ ꯐꯣꯡꯗꯣꯛꯈꯤꯕꯗꯤ, ꯚꯦꯟꯗ ꯂꯥꯛꯂꯤꯕ ꯁꯛꯈꯪꯗꯕꯁꯤꯡ ꯑꯗꯨꯅ ꯈꯨꯗꯛꯀꯤ ꯑꯣꯏꯅ ꯁ꯭ꯀꯨꯜꯒꯤ ꯄꯤꯛꯅꯤꯛ ꯑꯃ ꯁꯤꯟꯕꯅꯤ, ꯃꯗꯨꯅ ꯅꯈꯣꯏ ꯆꯠꯇꯕ ꯌꯥꯔꯣꯏ, ꯌꯨꯅꯤꯐꯣꯔꯝ ꯍꯣꯡꯗꯣꯛꯎ ꯍꯥꯏꯗꯨꯅ ꯅꯝꯗꯨꯅ ꯚꯦꯟꯗ ꯄꯨꯏ ꯍꯥꯏ꯫ ꯀꯃꯣꯡ ꯌꯧꯕꯗ ꯃꯈꯣꯏꯒ ꯆꯠꯃꯤꯟꯅꯔꯤꯕ ꯒꯥꯔꯤꯒꯤ ꯃꯤꯑꯣꯏꯁꯤꯡ ꯑꯗꯨ ꯃꯔꯣꯜ ꯈꯣꯏꯔꯛꯄ ꯑꯃꯗꯤ ꯒꯥꯔꯤ ꯑꯗꯨ ꯇꯞꯊꯅ ꯃꯃꯥꯏ ꯂꯩꯅꯕ ꯍꯣꯠꯅꯔꯤꯉꯩꯗ ꯒꯥꯔꯤ ꯑꯗꯨꯗꯒꯤ ꯆꯣꯡꯊꯔꯒ ꯀꯃꯣꯡꯗ ꯂꯩꯕ ꯂꯥꯡꯒꯣꯜꯖꯝ ꯃꯅꯤꯡ ꯂꯩꯀꯥꯏꯗ ꯂꯩꯕ ꯌꯨꯝ ꯑꯃꯗ ꯆꯦꯟꯁꯤꯜꯂꯒ ꯁ꯭ꯀꯨꯜ ꯑꯣꯖꯥꯁꯤꯡꯗ ꯐꯣꯟꯗ ꯄꯥꯎ ꯄꯤꯔꯛꯄꯗꯒꯤ ꯑꯣꯖꯥꯁꯤꯡ ꯌꯥꯎꯔꯒ ꯅꯝꯕꯣꯜ ꯄꯨꯂꯤꯁꯀꯤ ꯀꯥꯡꯕꯨ ꯑꯃꯒ ꯂꯣꯏꯅꯅ ꯑꯉꯥꯡꯁꯤꯡ ꯑꯗꯨ ꯂꯧꯈꯠꯂꯨꯗꯨꯅ ꯄꯨꯂꯤꯁ ꯁ꯭ꯇꯦꯁꯟꯗ ꯂꯩꯔꯤ꯫ ꯃꯈꯣꯏꯅ ꯐꯣꯡꯗꯣꯔꯛꯄꯗ ꯚꯦꯟ ꯑꯗꯨꯗ ꯑꯉꯥꯡ 20 ꯌꯥꯎꯏ ꯍꯥꯏꯅ ꯐꯣꯡꯗꯣꯛꯈꯤ꯫ ꯃꯈꯥ ꯇꯥꯅ ꯐꯣꯡꯗꯣꯛꯈꯤꯕꯗ ꯑꯉꯥꯡ ꯐꯥꯗꯨꯅ ꯄꯨꯏ ꯍꯥꯏꯔꯤꯕ ꯒꯥꯔꯤꯒꯤ ꯃꯤꯑꯣꯏ ꯑꯅꯤ ꯑꯗꯨꯒꯤ ꯃꯅꯨꯡꯗ ꯃꯈꯣꯏꯅ ꯐꯥꯔꯤꯕ ꯑꯉꯥꯡ ꯑꯅꯤꯒꯤ ꯃꯃꯤꯡ ꯈꯪꯕ ꯌꯥꯎꯔꯝꯃꯤ꯫ ꯁꯅꯥꯊꯣꯏ, ꯕꯤꯖꯌꯥ, ꯒꯥꯔꯤꯗ ꯀꯥꯈꯠꯂꯣ, ꯄꯤꯛꯅꯤꯛ ꯑꯁꯤ ꯈꯨꯗꯛꯇ ꯁ꯭ꯀꯨꯜ ꯑꯣꯊꯣꯔꯤꯇꯤꯅ ꯁꯤꯟꯕꯅꯤ, ꯆꯠꯇꯕ ꯌꯥꯔꯣꯏ ꯍꯥꯏꯗꯨꯅ ꯅꯝꯗꯨꯅ ꯒꯥꯔꯤꯗ ꯍꯥꯞꯀꯠꯂꯒ ꯄꯨꯕꯅꯤ ꯍꯥꯏꯅ ꯑꯉꯥꯡꯁꯤꯡꯅ ꯐꯣꯡꯗꯣꯛꯈꯤ ꯍꯥꯏꯅ ꯁ꯭ꯀꯨꯜꯒꯤ ꯑꯣꯖꯥ ꯑꯁꯤꯅ ꯐꯣꯡꯗꯣꯛꯈꯤ꯫ ꯑꯗꯨꯕꯨ ꯑꯉꯥꯡ ꯑꯍꯨꯝ ꯑꯁꯤ ꯀꯤꯗꯅꯦꯞ ꯇꯧꯔꯒ ꯄꯨꯕꯅꯤ ꯑꯃꯗꯤ ꯄꯨꯗꯕꯅꯤ ꯍꯥꯏꯕꯒꯤ ꯃꯇꯥꯡꯗ ꯆꯃꯝꯅꯕ ꯂꯩꯔꯤ꯫ ꯑꯃꯔꯣꯝꯗ ꯍꯤꯔꯝ ꯑꯁꯤꯒꯤ ꯃꯇꯥꯡꯗ ꯕꯤꯁꯅꯨꯄꯨꯔ ꯗꯤꯁꯇ꯭ꯔꯤꯛꯀꯤ SP ꯑꯣꯏꯅ ꯊꯧ ꯄꯨꯔꯛꯂꯤꯕ K ꯃꯦꯘꯆꯟꯗ꯭ꯔꯅ ꯄꯥꯎꯃꯤꯁꯤꯡꯗ ꯐꯣꯡꯗꯣꯛꯈꯤꯕꯗꯤ, ꯀꯤꯗꯅꯦꯞ ꯇꯧꯗꯨꯅ ꯄꯨꯈꯤ ꯍꯥꯏꯔꯤꯕ ꯑꯉꯥꯡ ꯑꯍꯨꯝ ꯑꯁꯤꯒꯤ ꯃꯁꯤꯡ ꯍꯪꯕꯗ ꯄꯥꯎꯈꯨꯝ ꯑꯃꯠꯇ ꯃꯥꯟꯅꯗꯅ ꯈꯨꯝꯈꯤ꯫ ꯃꯈꯣꯏꯅ ꯁ꯭ꯀꯨꯜ ꯀꯥꯅꯤꯡꯗꯕꯗꯒꯤ ꯂꯩꯊꯣꯛꯅꯕ ꯍꯣꯠꯅꯕꯗ ꯃꯈꯣꯏꯕꯨ ꯀꯤꯗꯅꯦꯞ ꯇꯧꯗꯨꯅ ꯄꯨꯔꯕꯗꯒꯤ ꯒꯥꯔꯤꯗꯒꯤ ꯆꯣꯡꯊꯍꯧꯕꯅꯤ ꯍꯥꯏꯗꯨꯅ ꯈꯨꯝꯁꯤ ꯍꯥꯏꯅ ꯑꯉꯥꯡ ꯑꯍꯨꯝ ꯑꯁꯤꯒꯤ ꯃꯅꯨꯡꯗꯒꯤ ꯈꯔ ꯑꯍꯜ ꯑꯣꯏꯕ ꯑꯁꯤꯅ ꯍꯥꯏꯕꯗꯒꯤ ꯃꯈꯣꯏ ꯑꯍꯨꯝꯕꯨ ꯀꯤꯗꯅꯦꯞ ꯇꯧꯗꯨꯅ ꯄꯨꯕꯅꯤ ꯍꯥꯏꯅ ꯍꯥꯏꯖꯤꯟꯕꯅꯤ ꯍꯥꯏꯅꯁꯨ ꯐꯣꯡꯗꯣꯛꯈꯤ ꯍꯥꯏꯅꯁꯨ ꯄꯥꯎ ꯑꯁꯤꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯍꯦꯁꯣꯔ ꯊꯧꯅꯥꯎꯖꯝꯅ ARꯅ ꯂꯤꯒꯦꯜ ꯅꯣꯇꯤꯁ ꯊꯥꯔꯛꯄꯒꯤ ꯃꯥꯌꯣꯛꯇ ꯅꯨꯄꯤꯁꯤꯡꯅ ꯋꯥꯀꯠ ꯃꯤꯐꯝ ꯆꯠꯊꯈ꯭ꯔꯦ꯫ ꯃꯍꯦꯁꯣꯔꯒꯤꯗꯃꯛꯇ ꯃꯅꯤꯄꯨꯔꯒꯤ ꯃꯃꯥꯁꯤꯡꯅ ꯄꯥꯝꯕꯣꯝ ꯇꯤꯡꯅ ꯂꯦꯞꯂꯤ꯫ ꯃꯃꯥꯁꯤꯡ ꯀꯩꯁꯥꯝꯊꯣꯡ ꯀꯦꯟꯗ꯭ꯔꯗ RP ꯑꯊꯋꯥꯂꯦꯒꯤ ꯃꯤꯔꯦꯞ ꯑꯣꯏꯈꯤꯕꯗ ꯅꯠꯇꯅ ꯄꯥꯔꯇꯤ ꯑꯁꯤꯒꯤ ꯅꯦꯁꯅꯦꯜ ꯖꯦꯅꯔꯦꯜ ꯁꯦꯀ꯭ꯔꯦꯇꯔꯤꯁꯨ ꯑꯣꯏꯔꯤꯕ ꯁꯣꯁꯤꯌꯦꯜ ꯋꯥꯔꯀꯔ ꯃꯍꯦꯁꯣꯔ ꯊꯧꯅꯥꯎꯖꯝꯅ ꯍꯟꯗꯛ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯏꯟꯗꯤꯌꯥꯗ ꯅꯠꯇꯅ ꯃꯄꯥꯟꯒꯤ ꯂꯩꯕꯥꯛꯁꯤꯡꯗ ꯏꯔꯥꯡ ꯑꯁꯤꯒꯤ ꯍꯧꯔꯛꯄ ꯃꯌꯦꯛ ꯁꯦꯡꯅ ꯐꯣꯡꯗꯣꯛꯇꯨꯅ ꯏꯔꯥꯡ ꯑꯁꯤꯗ ꯃꯤꯇꯩꯁꯤꯡ ꯃꯔꯥꯜ ꯂꯩꯇꯦ, ꯏꯔꯥꯡ ꯑꯁꯤꯗ ꯑꯁꯥꯝ ꯔꯥꯏꯐꯜꯁꯅ ꯀꯨꯀꯤꯁꯤꯡꯕꯨ ꯍꯛꯊꯦꯡꯅꯅ ꯁꯧꯒꯠꯂꯤ ꯍꯥꯏꯔꯨꯕꯒꯤꯗꯃꯛ ꯃꯍꯥꯛꯀꯤ ꯃꯊꯛꯇ ꯑꯁꯥꯝ ꯔꯥꯏꯐꯜꯁꯅ ꯂꯤꯒꯦꯜ ꯅꯣꯇꯤꯁ ꯊꯥꯔꯛꯈꯤꯕꯒꯤ ꯃꯥꯌꯣꯛꯇ ꯉꯁꯤ ꯀꯩꯁꯥꯝꯄꯥꯠ ꯀꯩꯁꯥꯝ ꯂꯩꯀꯥꯏ ꯀꯝꯃꯨꯅꯤꯇꯤ ꯍꯣꯜꯗ ꯀꯩꯁꯥꯝꯊꯣꯡ ꯀꯦꯟꯗ꯭ꯔ ꯃꯩꯔꯥ ꯄꯥꯏꯕꯤꯅ ꯁꯤꯟꯗꯨꯅ ꯋꯥꯀꯠ ꯃꯤꯐꯝ ꯐꯝꯗꯨꯅ ꯃꯍꯦꯁꯣꯔ ꯊꯧꯅꯥꯎꯖꯝꯒꯤ ꯃꯊꯛꯇ ARꯅ ꯂꯤꯒꯦꯜ ꯅꯣꯇꯤꯁ ꯊꯥꯔꯛꯈꯤꯕ ꯑꯗꯨꯕꯨ ꯑꯀꯟꯕ ꯃꯑꯣꯡꯗ ꯌꯥꯅꯤꯡꯗꯕ ꯎꯠꯄꯒ ꯂꯣꯏꯅꯅ ꯃꯍꯦꯁꯣꯔ ꯊꯧꯅꯥꯎꯖꯝꯒꯤꯗꯃꯛꯇ ꯃꯅꯤꯄꯨꯔꯗ ꯂꯩꯔꯤꯕ ꯑꯣꯏꯕꯤ ꯂꯤꯁꯤꯡ ꯂꯤꯁꯤꯡꯅ ꯄꯥꯝꯕꯣꯝ ꯇꯤꯡꯅ ꯂꯦꯞꯂꯤ ꯐꯣꯡꯗꯣꯛꯈ꯭ꯔꯦ꯫ ꯉꯁꯤ ꯐꯝꯈꯤꯕ ꯋꯥꯀꯠ ꯃꯤꯐꯝ ꯑꯗꯨꯗ ꯀꯩꯁꯥꯝꯊꯣꯡ ꯀꯦꯟꯗ꯭ꯔ ꯈꯛꯇ ꯅꯠꯇꯅ ꯇꯣꯉꯥꯟ ꯇꯣꯉꯥꯟꯕ ꯀꯦꯟꯗ꯭ꯔꯁꯤꯡꯗꯒꯤ ꯂꯥꯛꯄ ꯅꯨꯄꯤꯁꯤꯡꯅ ꯁꯔꯨꯛ ꯌꯥꯈꯤ꯫ ꯂꯣꯏꯅꯅ ꯃꯤꯐꯝ ꯑꯗꯨꯗ ꯁꯔꯨꯛ ꯌꯥꯈꯤꯕ ꯅꯨꯄꯤꯁꯤꯡꯅ ꯐꯣꯡꯗꯣꯛꯈꯤꯕꯗ, ꯍꯟꯗꯛ ꯃꯅꯤꯄꯨꯔꯗ ꯊꯣꯛꯂꯤꯕ ꯏꯔꯥꯡ ꯑꯁꯤꯗ ꯀꯅꯥꯅ ꯑꯆꯨꯝꯕꯅꯣ, ꯀꯅꯥꯅ ꯑꯔꯥꯟꯕꯅꯣ, ꯀꯨꯀꯤꯅ ꯀꯅꯥꯅꯣ, ꯑꯁꯥꯝ ꯔꯥꯏꯐꯜꯁꯅ ꯀꯔꯤ ꯇꯧꯔꯤꯕꯒꯦ ꯍꯥꯏꯕꯒꯤ ꯃꯇꯥꯡꯗ ꯃꯅꯤꯄꯨꯔꯒꯤ ꯋꯥꯡꯃꯗꯇ ꯅꯠꯇꯅ ꯃꯥꯂꯦꯝ ꯁꯤꯟꯕ ꯊꯨꯡꯅ ꯑꯁꯦꯡꯕ ꯋꯥꯐꯝ ꯀꯌꯥ ꯃꯌꯦꯛ ꯁꯦꯡꯅ ꯐꯣꯡꯗꯣꯛꯈꯤꯕ ꯑꯗꯨꯒꯤꯗꯃꯛ ꯑꯁꯥꯝ ꯔꯥꯏꯐꯜꯁꯅ ꯃꯍꯥꯛꯀꯤ ꯃꯊꯛꯇ ꯂꯤꯒꯦꯜ ꯅꯣꯇꯤꯁ ꯊꯥꯔꯛꯂꯤꯕ ꯑꯁꯤ ꯇꯁꯦꯡꯅ ꯌꯥꯅꯤꯡꯗꯦ꯫ ꯃꯍꯥꯛꯀꯤ ꯃꯊꯛꯇ ꯊꯥꯔꯛꯂꯤꯕ ꯂꯤꯒꯦꯜ ꯅꯣꯇꯤꯁ ꯑꯁꯤ ꯑꯊꯨꯕ ꯃꯇꯝꯗ ꯂꯧꯊꯣꯛꯀꯗꯕꯅꯤ ꯍꯥꯏꯈꯤ꯫ ꯃꯍꯦꯁꯣꯔ ꯊꯅꯥꯎꯖꯝꯒꯤ ꯃꯊꯛꯇ ꯑꯁꯥꯝ ꯔꯥꯏꯐꯜꯁꯅ ꯊꯥꯔꯛꯂꯤꯕ ꯂꯤꯒꯦꯜ ꯅꯣꯇꯤꯁ ꯑꯁꯤ ꯔꯥꯖꯅꯤꯇꯤꯒꯤ ꯑꯣꯏꯕ ꯂꯧꯇꯨꯅꯕ ꯑꯃꯅꯤ ꯍꯥꯏꯅ ꯂꯧꯗꯕ ꯉꯝꯂꯣꯏ꯫ ꯍꯟꯗꯛ ꯊꯣꯛꯂꯤꯕ ꯃꯅꯤꯄꯨꯔꯒꯤ ꯏꯔꯥꯡ ꯑꯁꯤꯒꯤ ꯃꯔꯝꯗ ꯑꯁꯦꯡꯕ ꯑꯆꯨꯝꯕꯗꯨ ꯀꯅꯥ ꯑꯃꯠꯇꯅ ꯉꯥꯡꯕꯤꯅꯕ ꯂꯩꯇ꯭ꯔꯕ ꯃꯇꯝꯗ ꯃꯍꯦꯁꯣꯔ ꯈꯛꯇꯅ ꯆꯣꯡꯊꯣꯔꯛꯇꯨꯅ ꯑꯁꯦꯡꯕ ꯋꯥꯐꯝ ꯃꯥꯂꯦꯝ ꯁꯤꯟꯕ ꯊꯨꯡꯅ ꯈꯪꯍꯟꯈꯤꯕꯅꯤ꯫ ꯃꯍꯦꯁꯣꯔꯅ ꯂꯧꯔꯤꯕ ꯊꯧꯗꯥꯡ ꯑꯁꯤ ꯃꯅꯤꯄꯨꯔ ꯃꯤꯌꯥꯝꯒꯤꯗꯃꯛꯇꯅꯤ꯫ ꯃꯍꯥꯛꯅ ꯆꯪꯁꯤꯜꯂꯛꯂꯤꯕ ꯈꯣꯡꯖꯪ ꯑꯁꯤꯕꯨ ꯃꯅꯤꯄꯨꯔꯒꯤ ꯃꯤꯌꯥꯝ ꯄꯨꯝꯅꯃꯛꯅ ꯑꯃꯗꯤ ꯂꯝꯗꯝ ꯑꯁꯤꯗ ꯂꯩꯔꯤꯕ ꯃꯃꯥ ꯂꯤꯁꯤꯡ ꯀꯌꯥꯅ ꯁꯧꯒꯠꯂꯤ꯫ ꯃꯍꯥꯛꯀꯤꯗꯃꯛ ꯃꯃꯥꯁꯤꯡꯅ ꯊꯋꯥꯏ ꯊꯥꯕ ꯐꯥꯎꯕ ꯉꯝꯒꯅꯤ ꯍꯥꯏꯈꯤ꯫ ꯃꯅꯤꯄꯨꯔꯒꯤ ꯂꯨꯔꯕ ꯇꯥꯟꯐꯝ ꯑꯁꯤꯗ ꯂꯝꯗꯝ ꯑꯁꯤꯗ ꯂꯩꯔꯤꯕ ꯔꯥꯖꯅꯤꯇꯤ ꯋꯥꯂꯥꯁꯤꯡꯅ ꯀꯔꯤꯒꯨꯝꯕ ꯋꯥꯐꯝ ꯑꯃꯠꯇ ꯐꯣꯡꯗꯣꯛꯄ ꯉꯝꯗꯅ ꯇꯨꯃꯤꯟꯅ ꯂꯩꯈ꯭ꯔꯕ ꯃꯇꯝ ꯑꯗꯨꯗ ꯃꯍꯦꯁꯣꯔ ꯊꯧꯅꯥꯎꯖꯝ ꯈꯛꯇꯅ ꯃꯊꯧꯅꯥ ꯐꯅ ꯆꯣꯡꯊꯣꯔꯛꯇꯨꯅ ꯅꯦꯁꯅꯦꯜ ꯑꯃꯗꯤ ꯏꯟꯇꯔꯅꯦꯁꯅꯦꯜ ꯃꯤꯗꯤꯌꯥꯁꯤꯡꯗ ꯊꯣꯛꯂꯤꯕ ꯏꯔꯥꯡ ꯑꯁꯤ ꯀꯨꯀꯤ ꯅꯥꯔꯀꯣ ꯇꯦꯔꯣꯔꯤꯁꯠꯁꯤꯡꯅ ꯊꯣꯛꯍꯟꯕꯅꯤ ꯑꯃꯁꯨꯡ ꯀꯨꯀꯤ ꯍꯥꯏꯔꯤꯕ ꯀꯥꯡꯂꯨꯞ ꯑꯁꯤ ꯃꯅꯤꯄꯨꯔꯒꯤ ꯌꯦꯜꯍꯧꯃꯤ ꯅꯠꯇꯦ ꯍꯥꯏꯅ ꯐꯣꯡꯗꯣꯛꯈꯤꯕꯅꯤ꯫ ꯊꯣꯛꯂꯤꯕ ꯏꯔꯥꯡ ꯑꯁꯤꯗ ꯂꯝꯗꯝ ꯑꯁꯤꯒꯤ ꯃꯤꯌꯥꯝꯕꯨ ꯑꯆꯥꯟ ꯃꯤꯔꯥꯏ ꯅꯥꯏꯗꯅ ꯉꯥꯛꯄꯤ ꯁꯦꯟꯕꯤꯒꯅꯤ ꯍꯥꯏꯅ ꯂꯩꯔꯤꯕ ꯑꯁꯥꯝ ꯔꯥꯏꯐꯜꯁꯅ ꯅꯥꯀꯜ ꯅꯥꯃꯠꯇꯒꯤ ꯃꯤꯠꯌꯦꯡꯗ ꯀꯨꯀꯤꯁꯤꯡꯒꯤ ꯃꯤꯆꯪ ꯆꯪꯂꯦ ꯍꯥꯏꯅ ꯐꯣꯡꯗꯣꯛꯂꯨꯕꯒꯤꯗꯃꯛ ꯃꯍꯥꯛꯀꯤ ꯃꯊꯛꯇ ꯂꯤꯒꯦꯜ ꯅꯣꯇꯤꯁ ꯊꯥꯔꯛꯂꯤꯕꯁꯤ ꯌꯨꯝꯐꯝ ꯌꯥꯎꯗꯕꯅꯤ꯫ ꯂꯤꯒꯦꯜ ꯅꯣꯇꯤꯁ ꯑꯁꯤ ꯑꯊꯨꯕ ꯃꯇꯝꯗ ꯂꯧꯊꯣꯛꯇ꯭ꯔꯕꯗꯤ ꯃꯅꯤꯄꯨꯔꯒꯤ ꯃꯤꯌꯥꯝꯅ ꯃꯍꯦꯁꯣꯔ ꯊꯧꯅꯥꯎꯖꯝꯒꯤꯗꯃꯛ ꯑꯆꯦꯠꯄ ꯐꯤꯔꯦꯞ ꯂꯧꯗꯨꯅ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯕꯁꯤ ꯃꯅꯤꯄꯨꯔꯒꯤ ꯂꯩꯉꯥꯛꯂꯣꯏꯁꯤꯡꯒꯤ ꯃꯐꯝꯗ ꯆꯦꯛꯁꯤꯟ ꯋꯥ ꯊꯝꯂꯦ ꯍꯥꯏꯅꯁꯨ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯐꯣꯡꯗꯣꯛꯅꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯈꯨꯔꯈꯨꯜꯗ ꯂꯩꯔꯤꯕ ꯁꯔꯗꯥꯔ ꯄꯇꯦꯜ ꯍꯥꯏ ꯁ꯭ꯀꯨꯜꯗ ꯑꯣꯖꯥ ꯅꯤꯄꯥꯟ ꯈꯛꯇꯅ ꯃꯍꯩꯔꯣꯏꯁꯤꯡ ꯂꯥꯏꯔꯤꯛ ꯇꯥꯛꯄꯤꯗꯨꯅ ꯂꯩꯔꯤ꯫ ꯃꯅꯤꯄꯨꯔ ꯂꯩꯉꯥꯛꯅ ꯏꯗꯨꯀꯦꯁꯟ ꯁꯦꯛꯇꯔꯗ ꯑꯈꯟꯅꯕ ꯃꯤꯠꯌꯦꯡ ꯊꯝꯗꯨꯅ ꯃꯅꯤꯄꯨꯔ ꯂꯩꯉꯥꯛꯀꯤ ꯃꯈꯥꯗ ꯂꯩꯔꯤꯕ ꯁꯔꯀꯥꯔꯒꯤ ꯃꯍꯩꯔꯣꯏꯁꯪꯁꯤꯡ ꯐꯤꯕꯝ ꯐꯒꯠꯅꯕ ꯍꯣꯠꯅꯒꯅꯤ ꯍꯥꯏꯈ꯭ꯔꯕꯁꯨ, ꯃꯅꯤꯄꯨꯔ ꯂꯩꯉꯥꯛꯀꯤ ꯃꯈꯥꯗ ꯂꯩꯔꯤꯕ ꯁ꯭ꯀꯨꯜ ꯀꯌꯥꯗꯤ ꯍꯧꯖꯤꯛ ꯃꯄꯨꯡ ꯐꯥꯕ ꯏꯟꯐ꯭ꯔꯥꯁ꯭ꯇ꯭ꯔꯛꯆꯔ ꯂꯩꯇꯕ ꯂꯣꯏꯅꯅ ꯑꯣꯖꯥ ꯃꯁꯤꯡ ꯋꯥꯠꯄꯅ ꯃꯄꯨꯡ ꯑꯣꯏꯅ ꯂꯩꯔꯤ꯫ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯈꯨꯔꯈꯨꯜꯗ ꯂꯩꯔꯤꯕ ꯆꯍꯤ 80 ꯍꯦꯜꯂꯕ ꯃꯃꯤꯡ ꯆꯠꯂꯕ ꯁꯔꯗꯥꯔ ꯄꯇꯦꯜ ꯍꯥꯏ ꯁ꯭ꯀꯨꯜ ꯑꯁꯤꯒꯤ ꯑꯋꯥꯠꯄ ꯑꯣꯖꯥꯁꯤꯡ ꯃꯅꯤꯄꯨꯔ ꯂꯩꯉꯥꯛꯅ ꯉꯁꯤ ꯐꯥꯎꯕ ꯍꯥꯞꯄꯤꯗꯕꯗꯒꯤ ꯁꯨꯞꯅꯒꯤ ꯑꯣꯖꯥ ꯅꯤꯄꯥꯟ ꯈꯛꯇꯅ ꯀ꯭ꯂꯥꯁ 1ꯗꯒꯤ ꯀ꯭ꯂꯥꯁ 8 ꯐꯥꯎꯕꯗ ꯂꯩꯔꯤꯕ ꯃꯍꯩꯔꯣꯏꯁꯤꯡ ꯂꯥꯏꯔꯤꯛ ꯇꯝꯕꯤꯗꯨꯅ ꯂꯩꯔꯤ꯫ ꯂꯣꯏꯅꯅ ꯁ꯭ꯀꯨꯜ ꯑꯁꯤꯒꯤ ꯇꯉꯥꯏꯐꯗꯕ ꯏꯟꯐ꯭ꯔꯥꯁ꯭ꯇ꯭ꯔꯛꯆꯔ ꯀꯌꯥꯁꯨ ꯌꯥꯝꯅ ꯆꯥꯎꯅ ꯑꯋꯥꯠꯄ ꯂꯩꯔꯤ꯫ ꯃꯁꯤꯒꯤ ꯃꯊꯛꯇ ꯄ꯭ꯔꯤ ꯄ꯭ꯔꯥꯏꯃꯔꯤ ꯑꯃꯗꯤ ꯅꯔꯁꯔꯤꯒꯤ ꯀ꯭ꯂꯥꯁꯁꯨ ꯑꯃꯨꯛ ꯍꯥꯞꯆꯤꯟꯕꯗꯒꯤ ꯑꯣꯖꯥ ꯑꯗꯨꯛꯀꯤ ꯃꯇꯤꯛ ꯋꯥꯠꯄꯗꯒꯤ ꯃꯍꯩꯔꯣꯏꯁꯤꯡ ꯃꯄꯨꯡ ꯐꯥꯅ ꯂꯥꯏꯔꯤꯛ ꯇꯝꯕ ꯐꯪꯗꯕ ꯍꯥꯏꯕꯗꯨ ꯑꯣꯏꯔꯦ꯫ ꯃꯃꯤꯡ ꯆꯠꯂꯕ ꯁꯔꯗꯥꯔ ꯄꯇꯦꯜ ꯍꯥꯏ ꯁ꯭ꯀꯨꯜ ꯑꯁꯤꯒꯤ ꯍꯧꯖꯤꯛ ꯑꯣꯏꯔꯤꯕ ꯐꯤꯕꯝ ꯑꯁꯤ ꯄꯥꯎꯆꯦ ꯑꯁꯤꯅ ꯊꯤꯖꯤꯜꯂꯨꯕ ꯃꯇꯝꯗ ꯁ꯭ꯀꯨꯜ ꯑꯁꯤꯒꯤ ꯂꯩꯐꯝ ꯊꯣꯛꯄ ꯑꯣꯖꯥ ꯑꯁꯤ 21ꯅꯤ꯫ ꯑꯗꯨꯕꯨ ꯍꯦꯗꯃꯥꯁꯇꯔ ꯌꯥꯎꯔꯒ ꯍꯧꯖꯤꯛ ꯍꯥꯏ ꯁ꯭ꯀꯨꯜ ꯑꯁꯤꯗ ꯑꯣꯖꯥ ꯅꯤꯄꯥꯟ ꯈꯛꯇꯅ ꯄ꯭ꯔꯤ ꯄ꯭ꯔꯥꯏꯃꯔꯤꯗꯒꯤ ꯍꯧꯔꯒ ꯀ꯭ꯂꯥꯁ 10 ꯐꯥꯎꯕꯒꯤ ꯃꯍꯩꯔꯣꯏꯁꯤꯡ ꯂꯥꯏꯔꯤꯛ ꯇꯝꯕꯤꯕꯗ ꯑꯗꯨꯛꯀꯤ ꯃꯇꯤꯛ ꯑꯋꯥꯕ ꯍꯥꯏꯕꯗꯨ ꯑꯣꯏꯗꯨꯅ ꯑꯃ ꯊꯦꯡꯅꯈꯤ꯫ ꯁ꯭ꯀꯨꯜ ꯑꯁꯤꯒꯤ ꯍꯦꯗꯃꯥꯁꯇꯔ ꯑꯣꯏꯔꯤꯕ ꯑꯁꯤꯅꯁꯨ ꯅꯣꯡꯃꯗ ꯀ꯭ꯂꯥꯁ 6ꯇꯒꯤ 7 ꯐꯥꯎꯕ ꯂꯧꯗꯨꯅ ꯑꯣꯐꯤꯁꯤꯌꯦꯜ ꯋꯥꯔꯛꯇ ꯌꯥꯝꯅ ꯆꯥꯎꯅ ꯑꯍꯣꯕꯁꯨ ꯂꯩꯔꯝꯕꯁꯨ ꯊꯦꯡꯅꯈꯤ꯫ ꯂꯣꯏꯅꯅ ꯂꯦꯝꯍꯧꯔꯤꯕ ꯑꯣꯖꯥ ꯇꯔꯦꯠ ꯑꯁꯤꯅꯁꯨ ꯌꯥꯝꯗ꯭ꯔꯕꯗ ꯅꯣꯡꯃꯗ ꯀ꯭ꯂꯥꯁ 4ꯗꯒꯤ 5 ꯐꯥꯎꯕ ꯂꯧꯗꯨꯅ ꯃꯍꯩꯔꯣꯏꯁꯤꯡ ꯊꯋꯥꯏ ꯌꯥꯎꯅ ꯂꯥꯏꯔꯤꯛ ꯇꯥꯛꯄꯤꯕ ꯊꯦꯡꯅꯔꯛꯈꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯁ꯭ꯀꯨꯜ ꯑꯁꯤꯒꯤ ꯋꯥꯠꯂꯤꯕ ꯑꯣꯖꯥꯁꯤꯡ ꯑꯁꯤ ꯍꯥꯞꯄꯤꯅꯕ ꯍꯥꯏꯗꯨꯅ ꯃꯅꯤꯄꯨꯔ ꯂꯩꯉꯥꯛꯀꯤ ꯃꯔꯤ ꯂꯩꯅꯕ SDO ꯑꯃꯗꯤ ZEO, zone 1ꯅꯆꯤꯡꯕꯗ ꯁ꯭ꯀꯨꯜ ꯑꯣꯊꯣꯔꯤꯇꯤꯒꯤ ꯃꯥꯏꯀꯩꯗꯒꯤ ꯑꯃꯗꯤ ꯈꯨꯔꯈꯨꯜꯗ ꯂꯩꯔꯤꯕ ꯀ꯭ꯂꯕ, ꯁꯪꯁꯊꯥꯟ ꯀꯌꯥꯅ ꯍꯥꯏꯖꯔꯕꯁꯨ ꯉꯁꯤ ꯐꯥꯎꯕ ꯊꯕꯛ ꯑꯣꯏꯅ ꯄꯥꯡꯊꯣꯛꯇꯅ ꯂꯩꯔꯦ ꯍꯥꯏꯔꯤ꯫ ꯑꯃꯔꯣꯝꯗꯅ, ꯃꯣꯔꯦꯗ ꯂꯩꯕ AR ꯀꯦꯝꯞꯇꯒꯤ ꯂꯧꯊꯣꯛꯄꯤꯗꯨꯅ ꯔꯤꯂꯤꯐ ꯀꯦꯝꯞꯁꯤꯡꯗ ꯂꯩꯍꯟꯕꯤꯕꯒꯤꯗꯃꯛꯇ ꯗꯜꯕꯨ ꯊꯥꯒꯠꯄ ꯐꯣꯡꯗꯣꯔꯛꯂꯤ꯫ ꯍꯧꯈꯤꯕ ꯃꯦ 3ꯗꯒꯤ ꯆꯨꯔꯆꯥꯟꯄꯨꯔꯗ ꯏꯄꯤꯁꯦꯟꯇꯔ ꯑꯣꯏꯗꯨꯅ ꯍꯧꯔꯛꯈꯤꯕ ꯀꯥꯡꯂꯨꯞꯀꯤ ꯑꯣꯏꯕ ꯑꯀꯟꯕ ꯏꯔꯥꯡ ꯑꯁꯤꯅ ꯃꯔꯝ ꯑꯣꯏꯗꯨꯅ ꯕꯣꯔꯗꯔ ꯇꯥꯎꯟ ꯃꯣꯔꯦꯗ ꯂꯩꯕ ꯃꯤꯇꯩꯁꯤꯡꯒꯤ ꯌꯨꯝ ꯀꯨꯀꯤꯁꯤꯡꯅ ꯃꯩ ꯊꯥꯗꯣꯛꯈꯤꯕꯗꯒꯤ ꯊꯪꯅꯅ ꯂꯩꯔꯤꯕ ꯃ꯭ꯌꯥꯟꯃꯥꯔꯗ ꯆꯪꯖꯐꯝ ꯂꯧꯗꯨꯅ ꯂꯩꯔꯛꯈꯤꯕ ꯑꯉꯥꯡ 36, ꯅꯨꯄꯥ 91 ꯑꯃꯗꯤ ꯅꯨꯄꯤ 96, ꯄꯨꯟꯅ ꯃꯤꯑꯣꯏ 223 ꯑꯁꯤ ꯃ꯭ꯌꯥꯟꯃꯥꯔꯗꯒꯤ ꯑꯃꯨꯛ ꯂꯧꯊꯣꯛꯇꯨꯅ ꯃꯣꯔꯦꯗ ꯂꯩꯕ ꯃꯉꯥꯁꯨꯕ ARꯒꯤ ꯀꯦꯝꯞꯇ ꯂꯩꯔꯝꯕꯗꯒꯤ ꯊꯧꯕꯥꯜ ꯑꯃꯁꯨꯡ ꯀꯛꯆꯤꯡ ꯗꯤꯁꯇ꯭ꯔꯤꯛ ꯑꯄꯨꯟꯕ ꯂꯨꯞ ꯇꯛꯗꯥꯜꯅ ꯂꯧꯊꯣꯛꯄꯤꯗꯨꯅ ꯇꯝꯄꯥꯛꯀꯤ ꯀꯛꯆꯤꯡ ꯏꯟꯗꯣꯔ ꯁ꯭ꯇꯦꯗꯤꯌꯝꯗ ꯍꯥꯡꯂꯤꯕ ꯔꯤꯂꯤꯐ ꯀꯦꯝꯞꯇ ꯆꯪꯖꯐꯝ ꯄꯤꯕꯤꯕꯒꯤꯗꯃꯛꯇ ꯇꯛꯗꯥꯜꯕꯨ ꯊꯥꯒꯠꯄ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯇꯛꯗꯥꯜꯒꯤ ꯀꯟꯚꯦꯅꯔ ꯋꯥꯏꯈꯣꯝ ꯔꯇꯟ ꯀꯨꯃꯥꯔꯒ ꯋꯥꯔꯤ ꯁꯥꯟꯅꯕ ꯃꯇꯝꯗ ꯐꯣꯡꯗꯣꯔꯛꯈꯤꯕꯗꯤ, ꯀꯨꯀꯤꯁꯤꯡꯅ ꯃꯣꯔꯦꯗ ꯂꯩꯕ ꯃꯤꯇꯩꯁꯤꯡꯒꯤ ꯌꯨꯝ ꯃꯩ ꯊꯥꯈꯤꯕꯗꯒꯤ ꯃ꯭ꯌꯥꯟꯃꯥꯔꯗ ꯆꯪꯖꯐꯝ ꯂꯧꯗꯨꯅ ꯂꯩꯔꯤꯕ ꯃꯤꯇꯩ ꯃꯆꯥ 166 ꯑꯁꯤ ꯃ꯭ꯌꯥꯟꯃꯥꯔꯗ ꯂꯩꯐꯝ ꯆꯥꯐꯝ ꯈꯪꯗꯕꯗꯒꯤ ꯃꯅꯤꯄꯨꯔ ꯂꯩꯉꯥꯛꯅ ꯂꯧꯊꯣꯔꯛꯇꯨꯅ ꯃꯣꯔꯦꯗ ꯂꯩꯕ ꯃꯉꯥꯁꯨꯕ ꯑꯁꯥꯝ ꯔꯥꯏꯐꯜꯁꯀꯤ ꯀꯦꯝꯞꯇ ꯂꯩꯔꯛꯈꯤꯕꯅꯤ꯫ ꯃꯣꯔꯦꯗ ꯂꯩꯔꯤꯕ ꯑꯁꯥꯝ ꯔꯥꯏꯐꯜꯁꯀꯤ ꯀꯦꯝꯞ ꯑꯁꯤꯗ ꯃꯤꯑꯣꯏ 35 ꯂꯩꯍꯧꯔꯤ ꯍꯥꯏꯔꯤ꯫ ꯃꯍꯥꯛꯅ ꯍꯥꯏ, ꯃꯉꯥꯁꯨꯕ ꯑꯁꯥꯝ ꯔꯥꯏꯐꯜꯁꯀꯤ ꯀꯦꯝꯞꯇ ꯃꯤꯑꯣꯏꯁꯤꯡ ꯑꯁꯤ ꯂꯩꯔꯛꯄ ꯃꯇꯝꯗ ꯃꯈꯣꯏꯒꯤ ꯄꯨꯟꯁꯤꯗ ꯅꯨꯡꯉꯥꯏꯐꯝ ꯑꯃꯗꯤ ꯄꯣꯊꯥꯐꯝ ꯈꯪꯗꯕ ꯀꯌꯥ ꯂꯩꯔꯛꯄꯗꯒꯤ ꯃꯤꯑꯣꯏ ꯀꯌꯥ ꯋꯥꯈꯜꯒꯤ ꯂꯥꯏꯅꯥꯅ ꯅꯥꯕ ꯀꯌꯥ ꯌꯥꯎꯔꯛꯈꯤ꯫ ꯀꯔꯝꯕ ꯃꯇꯝꯗ ꯀꯦꯝꯞꯇꯒꯤ ꯊꯣꯛꯇꯨꯅ ꯃꯤꯌꯥꯝ ꯄꯨꯜꯂꯒ ꯂꯩꯃꯤꯟꯅꯕ ꯔꯤꯂꯤꯐ ꯀꯦꯝꯞꯁꯤꯡꯗ ꯐꯪꯒꯗꯒꯦ ꯍꯥꯏꯕ ꯈꯜꯂꯛꯈꯤ꯫ ꯆꯩꯔꯛꯁꯤꯗ ꯇꯛꯗꯥꯜꯅ ꯑꯆꯧꯕ ꯊꯧꯗꯥꯡ ꯂꯧꯗꯨꯅ ꯍꯧꯈꯤꯕ ꯑꯣꯒꯁ 25ꯗ IGAR ꯁꯥꯎꯠꯀꯤ ꯃꯀꯣꯛ ꯊꯣꯡꯕꯁꯤꯡꯅ ꯆꯤꯊꯤ ꯏꯗꯨꯅ ꯃꯉꯥꯁꯨꯕ ARꯒꯤ ꯀꯦꯝꯞꯇ ꯂꯩꯔꯤꯕ ꯃꯤꯇꯩꯁꯤꯡ ꯑꯁꯤꯕꯨ ꯂꯧꯊꯣꯛꯂꯒ ꯇꯝꯄꯥꯛꯇ ꯍꯥꯡꯂꯤꯕ ꯔꯤꯂꯤꯐ ꯀꯦꯝꯞꯁꯤꯡꯗ ꯊꯝꯒꯦ, ꯃꯗꯨꯒꯤ ꯑꯌꯥꯕ ꯄꯤꯕꯤꯌꯨ ꯍꯥꯏꯖꯈꯤ꯫ ꯃꯁꯤꯒꯤ ꯃꯇꯨꯡꯗ IGAR ꯁꯥꯎꯠꯅ ꯑꯌꯥꯕ ꯄꯤꯔꯛꯄꯗꯒꯤ ꯉꯔꯥꯡ ꯃꯤꯑꯣꯏ 166 ARꯒꯤ ꯒꯥꯔꯤꯗ ꯍꯥꯞꯂꯒ ꯄꯂꯦꯜꯗ ꯂꯩꯕ 26ꯁꯨꯕ ꯁꯦꯛꯇꯔ ꯑꯁꯥꯝ ꯔꯥꯏꯐꯜꯁ ꯐꯥꯎꯕ ꯄꯨꯊꯣꯛꯄꯤꯔꯛꯈꯤ꯫ ꯃꯁꯤꯒꯤ ꯃꯇꯨꯡꯗ ꯇꯪꯗꯥꯜꯒꯤ ꯀꯥꯡꯕꯨꯅ ꯄꯂꯦꯜꯗꯒꯤ ꯃꯤꯑꯣꯏ 166 ꯑꯁꯤ ꯑꯃꯨꯛ ꯄꯨꯔꯛꯇꯨꯅ ꯀꯛꯆꯤꯡ ꯏꯟꯗꯣꯔꯗ ꯂꯩꯕ ꯔꯤꯂꯤꯐ ꯀꯦꯝꯞꯇ ꯑꯍꯤꯡ ꯑꯃ ꯊꯝꯈꯤ꯫ ꯃꯤꯑꯣꯏꯁꯤꯡ ꯑꯁꯤꯒꯤ ꯃꯤꯑꯣꯏ 123 ꯃꯈꯣꯏꯒꯤ ꯈꯪꯅ ꯆꯥꯟꯅꯕ ꯑꯃꯗꯤ ꯃꯔꯤ ꯃꯇꯥꯁꯤꯡꯒꯤ ꯌꯨꯝꯗ ꯂꯩꯔꯨꯔꯒꯦ ꯍꯥꯏꯅ ꯆꯠꯈ꯭ꯔꯦ꯫ ꯃꯤꯑꯣꯏ 43ꯗꯤ ꯍꯧꯖꯤꯛ ꯔꯤꯂꯤꯐ ꯀꯦꯝꯞ ꯑꯁꯤꯗ ꯂꯩꯔꯤ ꯍꯥꯏꯅꯁꯨ ꯇꯪꯗꯥꯜꯒꯤ ꯀꯟꯚꯦꯅꯔ ꯋꯥꯏꯈꯣꯝ ꯔꯇꯟ ꯀꯨꯃꯥꯔꯅ ꯐꯣꯡꯗꯣꯛꯈꯤ꯫ ꯃꯍꯥꯛꯅ ꯍꯥꯏ, ꯃꯉꯥꯁꯨꯕ ARꯒꯤ ꯀꯦꯝꯞꯇ ꯂꯩꯕꯗꯁꯨ ꯌꯥꯝꯅ ꯅꯤꯡꯊꯤꯅ ꯊꯝꯕꯤꯔꯕꯁꯨ ꯃꯈꯣꯏꯒꯤ ꯋꯥꯈꯜꯗ ꯇꯝꯄꯥꯛꯇ ꯂꯩꯕ ꯃꯤꯌꯥꯝ ꯑꯃꯗꯤ ꯃꯈꯣꯏꯒꯤ ꯃꯔꯤ ꯃꯇꯥꯁꯤꯡꯒ ꯎꯅꯕ ꯐꯪꯂꯛꯇꯕ ꯑꯗꯨꯗꯒꯤ ꯋꯥꯈꯜꯒꯤ ꯂꯥꯏꯅꯥ ꯅꯥꯕ ꯀꯌꯥ ꯌꯥꯎꯔꯛꯈꯤꯕꯅꯤ꯫ ꯃꯤꯑꯣꯏꯁꯤꯡ ꯑꯁꯤꯒꯤ ꯑꯋꯥꯕꯁꯤꯒꯤ ꯄꯥꯎ ꯇꯪꯗꯥꯜꯅ ꯐꯪꯕꯗꯒꯤ ꯃꯔꯤ ꯂꯩꯅꯕ ARꯒꯤ ꯃꯀꯣꯛ ꯊꯣꯡꯕꯁꯤꯡꯗ ꯇꯪꯗꯥꯜꯒꯤ ꯋꯨꯃꯦꯟꯁ ꯋꯤꯡꯒꯤ ꯀꯣꯑꯣꯔꯗꯤꯅꯦꯇꯔ ꯂꯦꯅꯤꯟ ꯊꯤꯡꯉꯨꯖꯝ ꯃꯍꯥꯛꯀ ꯂꯣꯏꯅꯅ ꯆꯤꯊꯤ ꯏꯗꯨꯅ ꯃꯤꯑꯣꯏꯁꯤꯡ ꯑꯁꯤꯕꯨ ꯄꯨꯊꯣꯔꯛꯇꯨꯅ ꯃꯍꯧꯁꯥꯒꯤ ꯄꯨꯟꯁꯤꯗ ꯇꯤꯜꯍꯟꯅꯅꯕ ꯍꯣꯠꯅꯔꯛꯈꯤꯕꯅꯤ ꯍꯥꯏꯈꯤꯅꯁꯨ ꯄꯥꯎꯁꯤꯗꯁꯨ ꯃꯈꯥ ꯇꯥꯔꯤ꯫ ꯑꯃꯔꯣꯝꯗꯅ, ꯆꯨꯔꯆꯥꯟꯄꯨꯔꯗ ꯑꯣꯄꯔꯦꯁꯟ ꯆꯠꯊꯗꯨꯅ ꯅꯣꯡꯃꯩ ꯅꯤꯄꯥꯟ, ꯃꯔꯨ 216 ꯐꯥꯒꯠꯄꯒ ꯂꯣꯏꯅꯅ ꯃꯤꯑꯣꯏ 1405 ꯗꯤꯇꯦꯟ ꯇꯧꯈ꯭ꯔꯦ꯫ ꯆꯍꯤ ꯑꯁꯤꯒꯤ ꯃꯦ 3ꯗꯒꯤ ꯃꯅꯤꯄꯨꯔꯗ ꯊꯣꯛꯂꯤꯕ ꯀꯥꯡꯂꯨꯞꯀꯤ ꯁꯥꯊꯤꯔꯕ ꯀꯥꯡꯂꯨꯞ ꯑꯁꯤꯒ ꯃꯔꯤ ꯂꯩꯅꯅ ꯁꯦꯀ꯭ꯌꯨꯔꯤꯇꯤ ꯐꯣꯔꯁꯅ ꯆꯨꯔꯆꯥꯟꯄꯨꯔꯗ ꯆꯠꯊꯈꯤꯕ ꯀꯣꯝꯕꯤꯡ ꯑꯣꯄꯔꯦꯁꯟꯗ ꯑꯍꯥꯟꯕ ꯑꯣꯏꯅ ꯑꯐꯕ ꯃꯈꯜꯒꯤ ꯅꯣꯡꯃꯩ ꯌꯥꯎꯅ ꯈꯨꯠꯂꯥꯏ ꯀꯌꯥ ꯐꯥꯒꯠꯄ ꯉꯝꯈ꯭ꯔꯦ꯫ ꯉꯔꯥꯡ ꯑꯁꯥꯝ ꯔꯥꯏꯐꯜꯁ ꯑꯃꯗꯤ ꯏꯟꯗꯤꯌꯟ ꯑꯥꯔꯃꯤꯒꯤ ꯑꯄꯨꯟꯕ ꯀꯥꯡꯕꯨꯅ ꯆꯨꯔꯆꯥꯟꯄꯨꯔꯒꯤ ꯒꯦꯜꯃꯣꯡ ꯚꯤꯂꯦꯖꯇ ꯆꯠꯊꯈꯤꯕ ꯑꯣꯄꯔꯦꯁꯟꯗ ꯇꯣꯉꯥꯟ ꯇꯣꯉꯥꯟꯕ ꯅꯣꯡꯃꯩ ꯇꯔꯦꯠ ꯐꯥꯒꯠꯄ ꯉꯝꯈꯤ ꯍꯥꯏꯔꯤ꯫ ꯐꯥꯒꯠꯂꯕ ꯅꯣꯡꯃꯩꯁꯤꯡ ꯑꯗꯨꯗꯤ M4 assault rifle ꯑꯃ, ꯃꯦꯒꯥꯖꯤꯟꯒ ꯀꯣꯟꯅꯅ 9mm pistol ꯑꯃ, ꯁ꯭ꯇꯦꯟ ꯃꯦꯁꯤꯟ ꯒꯟ ꯑꯃ, 9mmꯒꯤ ꯀꯟꯇ꯭ꯔꯤ ꯃꯦꯗ ꯄꯤꯁꯇꯣꯜ ꯑꯃ, 0.22ꯒꯤ ꯀꯟꯇ꯭ꯔꯤ ꯃꯦꯗ ꯄꯤꯁꯇꯣꯜ ꯑꯃ, ꯕꯣꯝ ꯀꯥꯞꯅꯕ ꯈꯨꯠꯂꯥꯏ ꯑꯃꯗꯤ ꯅꯣꯡꯃꯩ ꯃꯔꯨꯁꯤꯡꯅꯤ ꯍꯥꯏꯔꯤ꯫ ꯅꯥꯀꯜ ꯑꯃꯔꯣꯝꯗ ꯍꯧꯈꯤꯕ ꯄꯨꯡ 24ꯒꯤ ꯃꯅꯨꯡꯗ ꯁꯦꯀ꯭ꯌꯨꯔꯤꯇꯤ ꯐꯣꯔꯁꯀꯤ ꯀꯥꯡꯕꯨꯅ ꯇꯣꯉꯥꯟ ꯇꯣꯉꯥꯟꯕ ꯃꯐꯝꯁꯤꯡꯗ ꯆꯠꯊꯈꯤꯕ ꯑꯣꯄꯔꯦꯁꯟ ꯅꯣꯡꯃꯩ ꯅꯤꯄꯥꯟ, ꯃꯔꯨ 216 ꯐꯥꯒꯠꯈꯤꯕꯒ ꯂꯣꯏꯅꯅ ꯃꯤꯑꯣꯏ 1405 ꯗꯤꯇꯦꯟ ꯇꯧꯈꯤ ꯍꯥꯏꯅ ꯃꯅꯤꯄꯨꯔ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅꯁꯨ ꯍꯥꯏꯔꯤ꯫ ꯑꯃꯔꯣꯝꯗꯅ, ꯑꯦꯁꯤꯌꯟ ꯒꯦꯝꯁꯇ ꯃꯅꯤꯄꯨꯔꯗꯒꯤ ꯁꯥꯟꯅꯔꯣꯏ 42 ꯁꯔꯨꯛ ꯌꯥꯔꯒꯅꯤ꯫ ꯆꯍꯤ ꯑꯁꯤꯒꯤ ꯁꯦꯞꯇꯦꯝꯕꯔ 20ꯗꯒꯤ ꯑꯣꯛꯇꯣꯕꯔ 8 ꯐꯥꯎꯕ ꯆꯥꯏꯅꯥꯅ ꯌꯨꯝꯕꯨ ꯑꯣꯏꯗꯨꯅ ꯆꯥꯏꯅꯥꯒꯤ ꯍꯥꯡꯖꯨꯗ ꯄꯥꯡꯊꯣꯛꯀꯗꯧꯔꯤꯕ 19ꯁꯨꯕ ꯑꯦꯁꯤꯌꯟ ꯒꯦꯝꯁ 2023ꯗ ꯁꯔꯨꯛ ꯌꯥꯒꯗꯕ ꯏꯟꯗꯤꯌꯥꯒꯤ ꯁꯥꯟꯅꯔꯣꯏꯁꯤꯡꯒꯤ ꯐꯥꯏꯅꯦꯜ ꯂꯤꯁ ꯊꯣꯛꯈ꯭ꯔꯦ꯫ ꯐꯥꯏꯅꯦꯜ ꯂꯤꯁ ꯑꯁꯤꯗ ꯃꯅꯤꯄꯨꯔꯒꯤ ꯁꯥꯟꯅꯔꯣꯏ 42ꯅ ꯏꯟꯗꯤꯌꯥꯒꯤ ꯃꯍꯨꯠ ꯁꯤꯟꯗꯨꯅ ꯇꯣꯉꯥꯟ ꯇꯣꯉꯥꯟꯕ ꯃꯁꯥꯟꯅꯁꯤꯡꯗ ꯁꯔꯨꯛ ꯌꯥꯒꯅꯤ꯫ ꯁꯔꯨꯛ ꯌꯥꯒꯗꯧꯔꯤꯕ ꯁꯥꯟꯅꯔꯣꯏꯁꯤꯡ ꯑꯗꯨꯗꯤ ꯑꯦꯀ꯭ꯋꯥꯇꯤꯛꯇ ꯅꯨꯄꯥ ꯁꯥꯟꯅꯔꯣꯏ ꯑꯃ, ꯁꯥꯏꯀ꯭ꯂꯤꯡꯗ ꯅꯨꯄꯥ ꯁꯥꯟꯅꯔꯣꯏ ꯑꯅꯤ, ꯖꯨꯗꯣꯗ ꯅꯨꯄꯤ ꯁꯥꯟꯅꯔꯣꯏ ꯑꯃ, ꯔꯣꯋꯤꯡꯗ ꯅꯨꯄꯤ ꯁꯥꯟꯅꯔꯣꯏ ꯑꯅꯤ, ꯋꯦꯠ ꯂꯤꯐꯇꯤꯡꯗ ꯅꯨꯄꯤ ꯁꯥꯟꯅꯔꯣꯏ ꯑꯅꯤ, ꯋꯨꯁꯨꯗ ꯅꯨꯄꯥ ꯑꯅꯤ, ꯅꯨꯄꯤ ꯑꯃ, ꯀꯌꯥꯀꯤꯡ ꯑꯦꯟ ꯀꯦꯅꯣꯌꯤꯡꯗ ꯅꯨꯄꯥ ꯁꯥꯟꯅꯔꯣꯏ ꯑꯍꯨꯝ ꯑꯃꯗꯤ ꯅꯨꯄꯤ ꯁꯥꯟꯅꯔꯣꯏ ꯑꯍꯨꯝ, ꯁꯦꯄꯥꯛ ꯇꯥꯀ꯭ꯔꯣꯗ ꯅꯨꯄꯥ ꯁꯥꯟꯅꯔꯣꯏ ꯃꯉꯥ, ꯅꯨꯄꯤ ꯁꯥꯟꯅꯔꯣꯏ ꯃꯉꯥ, ꯐꯨꯠꯕꯣꯜꯗ ꯅꯨꯄꯥ ꯁꯥꯟꯅꯔꯣꯏ ꯇꯔꯨꯛ ꯑꯃꯗꯤ ꯅꯨꯄꯤ ꯁꯥꯟꯅꯔꯣꯏ ꯇꯔꯨꯛ ꯑꯃꯗꯤ ꯍꯣꯀꯤꯗ ꯅꯨꯄꯤ ꯁꯥꯟꯅꯔꯣꯏ ꯑꯅꯤꯅꯤꯁꯨ ꯍꯥꯏꯔꯤ꯫ ꯑꯃꯔꯣꯝꯗꯅ, ꯑꯣꯜ ꯑꯦꯖ ꯄꯦꯟꯁꯟ ꯑꯃꯗꯤ CM widow ꯁ꯭ꯀꯤꯝꯒꯤ ꯀꯥꯔꯗ ꯄꯥꯏꯔꯕ ꯔꯤꯂꯤꯐ ꯀꯦꯝꯞꯇ ꯂꯩꯔꯤꯕꯁꯤꯡꯒꯤ ꯄꯦꯟꯁꯟꯒꯤ ꯁꯦꯟꯐꯝ ꯆꯪꯍꯟꯕꯤꯌꯨ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯔꯤꯕ ꯏꯟꯗꯣ ꯃ꯭ꯌꯥꯟꯃꯥꯔ ꯕꯣꯔꯗꯔ ꯇꯥꯎꯟ ꯃꯣꯔꯦꯗ ꯂꯩꯕ ꯑꯍꯜ ꯑꯣꯏꯔꯕ ꯑꯣꯏꯔꯕꯤꯁꯤꯡ ꯃꯅꯤꯄꯨꯔ ꯑꯣꯜ ꯑꯦꯖ ꯄꯦꯟꯁꯟ ꯁ꯭ꯀꯤꯝ ꯑꯃꯗꯤ ꯆꯤꯐ ꯃꯤꯅꯤꯁꯇꯔ ꯋꯤꯗꯣ ꯁ꯭ꯀꯤꯝꯒꯤ ꯀꯥꯔꯗ ꯄꯥꯏꯗꯨꯅ ꯂꯩꯔꯕꯁꯨ ꯀꯔꯝꯕ ꯀꯥꯟꯗ ꯄꯩꯁꯥ ꯍꯥꯞꯄꯤꯔꯛꯀꯅꯤ ꯍꯥꯏꯗꯨꯅ ꯉꯥꯏꯗꯨꯅ ꯂꯩꯅꯔꯤ꯫ ꯔꯤꯂꯤꯐ ꯀꯦꯝꯞꯇ ꯂꯩꯔꯤꯕ ꯑꯍꯜ ꯑꯣꯏꯔꯕ ꯑꯣꯏꯔꯕꯤꯁꯤꯡ ꯑꯁꯤꯅ ꯐꯪꯐꯝ ꯊꯣꯛꯄ ꯄꯦꯟꯁꯟꯒꯤ ꯁꯦꯟꯐꯝ ꯍꯧꯖꯤꯛ ꯐꯥꯎꯕ ꯐꯪꯗꯅ ꯂꯩꯔꯤ ꯍꯥꯏꯔꯤ꯫ ꯇꯦꯡꯅꯧꯄꯜ ꯗꯤꯁꯇ꯭ꯔꯤꯛ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯀꯥꯡꯕꯨꯅ ꯆꯍꯤ ꯑꯁꯤꯒꯤ ꯖꯅꯋꯥꯔꯤ 17ꯇ ꯃꯣꯔꯦꯗ ꯂꯥꯛꯇꯨꯅ ꯑꯣꯜ ꯑꯦꯖ ꯄꯦꯟꯁꯟ ꯀꯥꯔꯗ ꯑꯃꯗꯤ ꯆꯤꯐ ꯃꯤꯅꯤꯁꯇꯔ ꯋꯤꯗꯣ ꯄꯦꯟꯁꯟꯒꯤ ꯀꯥꯔꯗꯁꯤꯡ ꯑꯁꯤ ꯑꯍꯜ ꯑꯣꯏꯔꯕ ꯑꯣꯏꯔꯕꯤꯁꯤꯡꯗ ꯌꯦꯟꯊꯣꯛꯄꯤꯔꯝꯕꯅꯤ꯫ ꯑꯗꯨꯕꯨ ꯍꯧꯖꯤꯛ ꯐꯥꯎꯕ ꯄꯩꯁꯥ ꯑꯃꯠꯇ ꯆꯪꯗꯅ ꯂꯩꯔꯤ꯫ ꯃꯗꯨꯅ ꯑꯊꯨꯕ ꯃꯇꯝꯗ ꯄꯩꯁꯥ ꯍꯥꯞꯄꯤꯔꯛꯅꯕ ꯍꯣꯠꯅꯕꯤꯌꯨ ꯍꯥꯏꯅ ꯃꯅꯤꯄꯨꯔ ꯂꯩꯉꯥꯛꯀꯤ ꯂꯨꯆꯤꯡ ꯄꯨꯔꯦꯜ ꯑꯣꯏꯔꯤꯕ ꯆꯤꯐ ꯃꯤꯅꯤꯁꯇꯔ ꯑꯦꯟ ꯕꯤꯔꯦꯟꯒꯤ ꯃꯤꯠꯌꯦꯡ ꯆꯤꯡꯁꯤꯜꯂꯛꯂꯤ꯫ ꯄꯥꯎ ꯑꯁꯤꯅ ꯍꯥꯏ, ꯍꯧꯈꯤꯕ ꯃꯦ 3ꯗ ꯀꯨꯀꯤ ꯂꯥꯜꯍꯧꯕꯁꯤꯡꯅ ꯃꯣꯔꯦꯗ ꯂꯩꯕ ꯃꯤꯇꯩꯒꯤ ꯌꯨꯝꯁꯤꯡ ꯃꯩ ꯊꯥꯈꯤꯕꯗꯒꯤ ꯍꯧꯖꯤꯛ ꯇꯝꯄꯥꯛꯀꯤ ꯃꯐꯝ ꯀꯌꯥꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯃꯣꯔꯦꯗꯒꯤ ꯂꯥꯟꯖꯦꯟꯅꯗꯨꯅ ꯂꯩꯔꯛꯄ ꯊꯥ 3 ꯍꯦꯜꯂꯕ ꯑꯁꯤꯗ ꯃꯤꯄꯨꯝ ꯈꯨꯗꯤꯡꯃꯛ ꯄꯩꯁꯥ ꯑꯃꯠꯇ ꯄꯥꯏꯅꯗ꯭ꯔꯦ꯫ ꯃꯗꯨꯅ ꯃꯇꯦꯡ ꯈꯔꯗꯪ ꯑꯣꯏꯔꯕꯁꯨ ꯃꯅꯤꯄꯨꯔ ꯑꯣꯜ ꯑꯦꯖ ꯄꯦꯟꯁꯟ ꯀꯥꯔꯗ ꯑꯃꯗꯤ chief minister widow scheme card ꯄꯥꯏꯔꯕ ꯑꯍꯜ ꯑꯣꯏꯔꯕ ꯃꯤꯑꯣꯏꯁꯤꯡ ꯄꯩꯁꯥꯒꯤ ꯑꯋꯥꯕ ꯈꯝ ꯊꯦꯡꯅ ꯑꯋꯥꯕ ꯃꯥꯌꯣꯛꯅꯔꯕ ꯃꯇꯝ ꯑꯁꯤꯗ ꯆꯤꯐ ꯃꯤꯅꯤꯁꯇꯔꯒꯤ ꯃꯤꯠꯌꯦꯡ ꯆꯪꯕꯤꯗꯨꯅ ꯄꯩꯁꯥ ꯐꯪꯍꯟꯕꯤꯔꯕꯗꯤ ꯌꯥꯝꯅ ꯅꯨꯡꯉꯥꯏꯒꯅꯤ ꯍꯥꯏꯅꯁꯨ ꯐꯣꯡꯗꯣꯔꯛꯂꯤ꯫ ꯑꯃꯔꯣꯝꯗꯅ, ꯖꯤꯔꯤꯕꯥꯝꯗ ꯍꯥꯡꯂꯤꯕ ꯔꯤꯂꯤꯐ ꯀꯦꯝꯞ ꯃꯔꯤꯗ ꯃꯤꯑꯣꯏ 122 ꯆꯪꯖꯐꯝ ꯂꯧꯗꯨꯅ ꯂꯩꯔꯤ꯫ ꯖꯤꯔꯤꯕꯥꯝ ꯗꯤꯁꯇ꯭ꯔꯤꯛ ꯑꯁꯤ ꯌꯥꯝꯅ ꯏꯔꯥꯡ ꯂꯩꯇꯕ ꯇꯪꯗꯨ ꯂꯩꯇꯥꯕ ꯗꯤꯁꯇ꯭ꯔꯤꯛ ꯑꯃꯅꯤ ꯍꯥꯏꯔꯕꯁꯨ, ꯍꯧꯖꯤꯛ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝ ꯃꯔꯤꯗ ꯍꯥꯡꯂꯤꯕ ꯔꯤꯂꯤꯐ ꯀꯦꯝꯞꯁꯤꯡꯗ ꯄꯨꯟꯅ ꯃꯤꯑꯣꯏ 122 ꯆꯪꯖꯐꯝ ꯂꯧꯗꯨꯅ ꯂꯩꯔꯤ꯫ ꯔꯤꯂꯤꯐ ꯀꯦꯝꯞꯁꯤꯡ ꯑꯗꯨꯗꯤ ꯖꯤꯔꯤꯕꯥꯝ ꯕꯥꯕꯨꯄꯨꯔꯥꯗ ꯂꯩꯕ ꯑꯦꯝꯁꯨ ꯑꯣꯐꯤꯁꯇ ꯅꯨꯄꯤ 14, ꯑꯉꯥꯡ 26, ꯄꯨꯟꯅ ꯃꯤꯑꯣꯏ 40, ꯖꯤꯔꯤꯕꯥꯝ ꯕꯤꯗ꯭ꯌꯥꯅꯒꯔꯗ ꯂꯩꯕ ꯁ꯭ꯄꯣꯔꯠꯁ ꯀꯝꯄ꯭ꯂꯦꯛꯁꯇ ꯍꯥꯡꯂꯤꯕ ꯔꯤꯂꯤꯐ ꯀꯦꯝꯞ ꯑꯅꯤ ꯍꯥꯡꯂꯤ꯫ ꯑꯍꯥꯟꯕ ꯀꯦꯝꯞꯇ ꯅꯨꯄꯥ ꯃꯉꯥ, ꯅꯨꯄꯤ ꯅꯤꯄꯥꯟ, ꯑꯉꯥꯡ ꯃꯉꯥ ꯌꯥꯎꯅ ꯄꯨꯟꯅ ꯃꯤꯑꯣꯏ 18 ꯑꯗꯨꯒ ꯑꯅꯤꯁꯨꯕ ꯀꯦꯝꯞ ꯑꯁꯤꯗ ꯅꯨꯄꯥ 12, ꯅꯨꯄꯤ 14, ꯑꯉꯥꯡ 12 ꯌꯥꯎꯅ ꯄꯨꯟꯅ ꯃꯤꯑꯣꯏ 38꯫ ꯖꯤꯔꯤꯕꯥꯝ ꯖꯤꯝꯄꯥꯜ ꯑꯣꯐꯤꯁꯇ ꯍꯥꯡꯂꯤꯕ ꯔꯤꯂꯤꯐ ꯀꯦꯝꯞ ꯑꯁꯤꯗꯅ ꯅꯨꯄꯥ 10, ꯅꯨꯄꯤ ꯃꯥꯄꯟ, ꯅꯨꯄꯥ ꯑꯃ, ꯑꯉꯥꯡ 15 ꯄꯨꯟꯅ ꯃꯤꯑꯣꯏ 26ꯅꯤ꯫ ꯃꯤꯑꯣꯏꯁꯤꯡ ꯑꯁꯤꯒꯤ ꯃꯅꯨꯡꯗ ꯃꯤꯔꯣꯜꯕꯤ ꯅꯨꯄꯤ ꯑꯍꯨꯝ ꯌꯥꯎꯔꯤ꯫ ꯔꯤꯂꯤꯐ ꯀꯦꯝꯞꯇ ꯂꯩꯔꯤꯕ ꯃꯤꯑꯣꯏꯁꯤꯡ ꯑꯁꯤꯗ ꯃꯤꯠꯀꯤ ꯂꯥꯏꯅꯥ ꯁꯟꯗꯣꯔꯛꯄ ꯈꯔ ꯌꯥꯎꯈꯤ꯫ ꯑꯗꯨꯕꯨ CMO ꯖꯤꯔꯤꯕꯥꯝꯒꯤ ꯃꯤꯠꯌꯦꯡ ꯃꯈꯥꯗ ꯈꯨꯗꯛꯀꯤ ꯑꯣꯏꯕ ꯂꯥꯌꯦꯡ ꯆꯠꯊꯗꯨꯅ ꯑꯌꯥꯝꯕꯅ ꯐꯔꯦ꯫ ꯂꯣꯏꯅꯅ ꯀꯦꯝꯞꯇ ꯂꯩꯔꯤꯕꯁꯤꯡ ꯑꯁꯤꯒꯤ ꯑꯅꯥ ꯂꯥꯌꯦꯡꯒꯤ ꯂꯝꯗꯁꯨ ꯃꯇꯝ ꯆꯥꯅ CMO ꯖꯤꯔꯤꯕꯥꯝꯒꯤ ꯂꯨꯆꯤꯡ ꯃꯈꯥꯗ ꯊꯕꯛ ꯄꯥꯏꯈꯠꯂꯤꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, Child and Women's in Present Conflict in Manipur ꯍꯥꯏꯕꯗ ꯀꯟꯚꯦꯟꯁꯟ ꯄꯥꯡꯊꯣꯛꯈ꯭ꯔꯦ꯫ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ ꯑꯃꯁꯨꯡ All Manipur Women's Voluntary Associationꯅ ꯁꯤꯟꯗꯨꯅ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ Child and Women's in Present Conflict in Manipur ꯍꯥꯏꯕ ꯍꯤꯔꯝꯗ ꯅꯣꯡꯃꯒꯤ ꯑꯣꯏꯕ ꯀꯟꯚꯦꯟꯁꯟ ꯑꯃ ꯄꯥꯡꯊꯣꯛꯈ꯭ꯔꯦ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯂꯝꯗꯝ ꯑꯁꯤꯗ ꯂꯩꯔꯤꯕ ꯑꯉꯥꯡꯁꯤꯡ ꯑꯃꯗꯤ ꯅꯨꯄꯤꯁꯤꯡꯅ ꯊꯦꯡꯅꯔꯤꯕ ꯑꯋꯥꯕꯁꯤꯡ ꯑꯁꯤꯒꯤ ꯃꯇꯥꯡꯗ ꯈꯟꯅ ꯅꯩꯅꯗꯨꯅ ꯇꯧꯐꯝ ꯊꯣꯛꯄ ꯑꯃꯗꯤ ꯂꯧꯐꯝ ꯊꯣꯛꯄ ꯊꯧꯗꯥꯡꯁꯤꯡ ꯃꯃꯨꯠ ꯇꯥꯅ ꯈꯪꯃꯤꯟꯅꯕꯒꯤ ꯄꯥꯟꯗꯝꯗ ꯄꯥꯡꯊꯣꯛꯈꯤꯕ ꯀꯟꯚꯦꯟꯁꯟ ꯑꯗꯨ ꯍꯧꯗꯣꯛꯄꯒꯤ ꯊꯧꯔꯝꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ ꯏꯃꯥ ꯃꯦꯝꯆꯧꯕꯤ ꯑꯃꯗꯤ All Manipur Women's Voluntary Associationꯒꯤ president ꯋꯥꯏ ꯀꯨꯟꯖꯔꯥꯅꯤꯅ ꯄ꯭ꯔꯁꯤꯗꯦꯟꯠ ꯃꯦꯝꯕꯔꯁꯤꯡ ꯑꯣꯏꯈꯤ꯫ ꯀꯟꯚꯦꯟꯁꯟ ꯑꯗꯨꯒꯤ ꯑꯌꯨꯛꯀꯤ ꯁꯦꯁꯟꯗ ꯗꯣꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁꯅ ꯃꯣꯗꯔꯦꯇꯔ ꯑꯣꯏꯈꯤꯕꯒ ꯂꯣꯏꯅꯅ Status of Women's During British Period in Manipur ꯍꯥꯏꯕ ꯍꯤꯔꯝ ꯑꯁꯤꯗ retired professor N Joykumar, History Department, MU, Manipur Women's in the Post Annexation Periods ꯍꯥꯏꯕ ꯍꯤꯔꯝꯁꯤꯗ ꯑꯦꯁꯤꯁꯇꯦꯟꯠ ꯄ꯭ꯔꯣꯐꯦꯁꯔ ꯗꯣꯛꯇꯔ ꯅꯣꯅꯤ ꯑꯔꯥꯝꯕꯝ, DM University, Role of the Manipur Women's While Emerging Different Political Impressions After 1950 in Manipur ꯍꯥꯏꯕꯁꯤꯗ ꯄ꯭ꯔꯣꯐꯦꯁꯔ ꯗꯣꯛꯇꯔ ꯍꯣꯃꯦꯟ ꯊꯥꯡꯖꯝ, IGNDUꯅ ꯋꯥ ꯉꯥꯡꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯇꯦꯟꯇꯛꯄ ꯑꯃꯔꯣꯝꯗ, ꯅꯝꯕꯣꯜ ꯀꯥꯕ ꯋꯥꯡꯖꯤꯡꯗꯒꯤ ꯅꯨꯄꯤ ꯃꯆꯥ ꯑꯍꯨꯝꯕꯨ ꯁꯛꯈꯪꯗꯕꯁꯤꯡꯅ ꯏꯀꯣ ꯚꯦꯟ ꯑꯃꯗ ꯀꯤꯗꯅꯦꯞ ꯇꯧꯗꯨꯅ ꯐꯥꯔꯨꯏ ꯍꯥꯏꯅ ꯃꯤꯌꯥꯝꯅ ꯉꯥꯡꯅꯔꯛꯄꯗꯨꯒꯤ ꯃꯇꯥꯡꯗ ꯄꯥꯎꯃꯤꯁꯤꯡꯗ ꯑꯆꯨꯝꯕ ꯄꯥꯎꯗꯝ ꯕꯤꯁꯅꯨꯄꯨꯔꯒꯤ SP ꯀꯦ ꯃꯦꯘꯆꯟꯗ꯭ꯔꯅ ꯄꯤꯈ꯭ꯔꯦ꯫ ꯑꯗꯨ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫